Be yourself, be yourself. ꯁꯤ ꯃꯌꯥꯝꯁꯨ ꯌꯥꯝ ꯇꯣꯏꯅ ꯇꯥꯕꯤꯔꯝꯒꯅꯤ ꯁꯤ ꯋꯥꯍꯩꯁꯦ꯫ ꯑꯩꯈꯣꯏꯗ ꯅꯍꯥꯟꯋꯥꯏꯗꯒꯤ ꯑꯗꯨꯝ ꯑꯍꯟ ꯃꯈꯩꯅ ꯑꯗꯨꯝ ꯑꯦꯗꯚꯥꯏꯁ ꯑꯣꯏꯅ ꯁꯤ ꯑꯗꯨꯝ ꯄꯤꯔꯒ ꯂꯥꯛꯑꯕꯅꯦ ꯁꯦ꯫ ꯑꯗꯨꯕꯨ ꯑꯩꯈꯣꯏꯅ ꯅꯣꯡꯃꯇꯁꯨ ꯈꯟꯖꯤꯜꯂꯨꯗꯦꯕ ꯑꯩꯈꯣꯏꯅ ꯁꯤ ꯑꯆꯨꯝꯕ ꯑꯦꯗꯚꯥꯏꯁ ꯑꯃ ꯑꯣꯏꯔꯤꯕ꯭ꯔꯥ, ꯅꯠꯇ꯭ꯔꯒ ꯑꯔꯥꯟꯕ ꯑꯦꯗꯚꯥꯏꯁ ꯑꯃ ꯑꯣꯏꯔꯤꯕ꯭ꯔꯥ ꯍꯥꯏꯕ ꯅꯣꯡꯃꯇ ꯈꯟꯖꯤꯜꯂꯨꯗꯦꯕ꯫ ꯁꯤ ꯏꯟꯈꯠꯂꯛꯏꯕ ꯅꯍꯥꯔꯣꯟꯁꯤꯡꯗ, ꯏꯟꯈꯠꯂꯛꯏꯕ ꯌꯨꯠꯁꯤꯡꯗ ꯄꯤꯕꯗ ꯕꯦꯗ ꯑꯦꯗꯚꯥꯏꯁ ꯑꯃ ꯑꯣꯏꯕꯁꯨ ꯌꯥꯔꯤꯕꯅꯤ꯫ ꯒ꯭ꯔꯥꯟ ꯀꯥꯔꯗꯣꯟ ꯀꯧꯕ ꯅꯨꯄꯥ ꯑꯃ ꯂꯩ꯫ ꯃꯍꯥꯛꯁꯤ ꯕꯦꯁ ꯁꯦꯂꯤꯡ ꯑꯣꯊꯔ ꯑꯃꯅꯤ, ꯑꯃꯗꯤ ꯐꯦꯃꯁ ꯃꯣꯇꯤꯚꯦꯁꯅꯦꯜ ꯁ꯭ꯄꯤꯀꯔ ꯑꯃꯅꯤ, ꯑꯃꯗꯤ ꯔꯤꯌꯦꯜ ꯏꯁꯇꯦꯠ ꯏꯟꯚꯦꯁꯇꯔ ꯑꯃꯅꯤ꯫ ꯃꯍꯥꯛꯅ ꯅꯣꯡꯃ ꯁꯨꯃꯥꯏꯅ ꯍꯥꯏꯕ ꯊꯦꯡꯅꯈꯤ, "ꯕꯤ ꯌꯣꯔꯁꯦꯜꯐ" ꯍꯥꯏꯔꯤꯕ ꯑꯦꯗꯚꯥꯏꯁ ꯑꯁꯤ ꯌꯨꯠꯁꯤꯡꯗ ꯄꯤꯕꯗ ꯕꯦꯗ ꯑꯦꯗꯚꯥꯏꯁ ꯑꯃꯅꯤ ꯍꯥꯏ, ꯁꯨꯃꯥꯏꯅ ꯍꯥꯏꯕ ꯊꯦꯡꯅꯈꯤ ꯑꯩꯅ꯫ ꯑꯗꯨꯗ ꯑꯩ ꯈꯤꯇꯪ, ꯑꯍꯥꯟꯕ ꯈꯤꯇꯪ ꯁꯔꯄ꯭ꯔꯥꯏꯁ ꯑꯣꯏ, ꯈꯤꯇꯪ ꯉꯛꯑꯦ꯫ ꯑꯩꯅ, ꯀꯔꯤꯅꯣ, ꯑꯩꯈꯣꯏꯒꯤ ꯄ꯭ꯔꯤꯊꯤꯕꯤꯗ ꯂꯩꯔꯤꯕ ꯃꯤ ꯑꯌꯥꯝꯕꯅ ꯁꯤ ꯌꯥꯔꯕ ꯃꯤ, ꯐꯖꯕ ꯕꯦꯁ ꯑꯦꯗꯚꯥꯏꯁ ꯑꯃꯅꯤ, ꯑꯐꯕ ꯑꯦꯗꯚꯥꯏꯁ ꯑꯃꯅꯤ, ꯑꯗ ꯑꯌꯥꯝꯕ ꯃꯤꯅ ꯌꯥꯅꯔꯒ ꯄꯤꯔ ꯂꯩꯔꯕ ꯑꯦꯗꯚꯥꯏꯁ ꯑꯁꯤ ꯃꯥꯅ ꯁꯨꯃꯥꯏꯅ ꯍꯥꯏꯕ ꯃꯇꯝꯗ ꯑꯍꯥꯟꯕ ꯈꯤꯇꯪ ꯁꯣꯛ ꯑꯣꯏꯈꯤ꯫ ꯑꯗꯨꯕꯨ ꯈꯟꯅꯕ ꯌꯥꯕ ꯋꯥꯐꯝ ꯑꯃꯅꯤ ꯍꯥꯏꯗꯤ ꯈꯟꯈꯤ꯫ ꯑꯗꯨꯕꯨ ꯃꯥꯅ ꯑꯃꯨꯛ ꯁꯨꯃꯥꯏꯅ ꯍꯥꯏ, "If you wanna be yourself, first you need to discover your real self." ꯁꯨꯃꯥꯏꯅ ꯍꯥꯏ ꯃꯥꯅ꯫ ꯁꯤꯗꯤ ꯌꯥꯝꯅ ꯆꯨꯝꯕ ꯋꯥꯐꯝ ꯑꯃꯅꯦꯅ ꯈꯜꯂꯤ꯫ ꯑꯩꯈꯣꯏꯅ ꯏꯁꯥꯁꯤ ꯀꯅꯥꯅꯣ, ꯏꯁꯥꯅ ꯏꯁꯥꯁꯤ ꯀꯅꯥꯅꯣ ꯈꯪꯖꯗ꯭ꯔꯤꯉꯩꯗ ꯑꯩꯈꯣꯏ ꯀꯃꯥꯏꯅ ꯑꯩꯈꯣꯏꯁꯤ ꯕꯤ ꯌꯣꯔꯁꯦꯜꯐ ꯑꯣꯏꯒꯗꯣꯏꯅꯣ, ꯕꯤ ꯃꯥꯏꯁꯦꯜꯐ ꯑꯣꯏꯒꯗꯣꯏꯅꯣ? ꯑꯗꯨꯅ ꯏꯟꯈꯠꯂꯛꯏꯕ ꯑꯉꯥꯡꯁꯤꯡꯗ, ꯌꯨꯠꯁꯤꯡꯗ ꯏꯁꯥꯅ ꯏꯁꯥꯁꯤ ꯀꯅꯥꯅꯣ ꯐꯖꯅ ꯈꯪꯖꯗ꯭ꯔꯤꯉꯩꯗ ꯑꯩꯈꯣꯏꯅ ꯁꯤꯒꯨꯝꯕ ꯃꯈꯜꯒꯤ ꯑꯦꯗꯚꯥꯏꯁ, "ꯕꯤ ꯌꯣꯔꯁꯦꯜꯐ" ꯍꯥꯏꯔꯤꯕ ꯑꯦꯗꯚꯥꯏꯁꯁꯤ ꯄꯤꯕ ꯃꯇꯝꯗ ꯃꯁꯤ ꯕꯦꯗ ꯑꯦꯗꯚꯥꯏꯁ ꯑꯃ ꯑꯣꯏꯒꯅꯤ ꯍꯥꯏꯅ ꯈꯜꯂꯤ꯫ ꯑꯩꯈꯣꯏ ꯃꯌꯥꯝꯁꯤ ꯁꯤꯒꯨꯝꯕ ꯃꯈꯜꯒꯤ ꯃꯤ ꯑꯣꯏꯔꯝꯕ ꯌꯥꯏ꯫ ꯌꯥꯝꯅ ꯃꯀꯥ ꯇꯟꯕ, ꯌꯥꯍꯧ ꯌꯥꯝ ꯊꯦꯡꯕ, ꯌꯥꯝ ꯃꯀꯥ ꯇꯟꯕ ꯃꯤ ꯑꯃ ꯑꯣꯏꯔꯝꯕꯁꯨ ꯌꯥꯏ꯫ ꯌꯥꯝ ꯏꯀꯥꯏ ꯊꯤꯒꯟꯕ ꯃꯤ ꯑꯃ ꯑꯣꯏꯔꯝꯕꯁꯨ ꯌꯥꯏ꯫ ꯅꯠꯇ꯭ꯔꯒ ꯌꯥꯝꯅ ꯋꯤꯛ ꯑꯣꯏꯕ, ꯌꯥꯝꯅ ꯁꯣꯟꯖꯕ ꯃꯤ ꯑꯃ ꯑꯣꯏꯔꯝꯕꯁꯨ ꯌꯥꯏ꯫ ꯅꯠꯇ꯭ꯔꯒ ꯌꯥꯝꯅ ꯁꯥꯎꯒꯟꯕ ꯃꯤ ꯑꯃ ꯑꯣꯏꯔꯝꯕꯁꯨ ꯌꯥꯏ꯫ ꯁꯨꯃꯥꯏꯅ ꯑꯩꯈꯣꯏꯅ ꯄꯥꯝꯗꯕ ꯄꯨꯟꯁꯤ ꯑꯃꯗ ꯍꯤꯡꯉꯝꯕꯁꯨ ꯌꯥꯏꯑꯕ꯫ ꯑꯗꯨꯗ ꯑꯩꯈꯣꯏꯅ ꯁꯨꯃꯥꯏꯅ "I am just being myself" ꯇꯧꯔꯒ ꯁꯤꯗ ꯇꯧꯔ ꯂꯩꯔꯒꯗꯤ, ꯍꯧꯖꯤꯛ ꯍꯥꯏꯔꯤꯕ ꯃꯤꯗꯨ ꯑꯣꯏꯔꯒ ꯂꯩꯔꯒꯗꯤ, ꯑꯗꯨ ꯇꯥꯔꯒꯗꯤ ꯑꯩꯈꯣꯏꯗ ꯀꯔꯤ ꯀꯥꯟꯅꯔꯤꯒꯦꯕ? ꯁꯤ ꯃꯌꯥꯝꯁꯨ ꯑꯝꯇ ꯈꯜꯂ ꯌꯦꯡꯕꯤꯌꯨ꯫ ꯁꯤꯒꯤ ꯃꯇꯥꯡꯁꯤꯗ ꯑꯩꯅ ꯍꯥꯏꯅꯤꯡꯉꯤꯁꯤ, ꯍꯧꯖꯤꯛ ꯍꯥꯏꯔꯤꯕ ꯄꯨꯟꯁꯤ ꯑꯗꯣ, ꯑꯩꯈꯣꯏꯅ ꯄꯥꯝꯗꯕ ꯄꯨꯟꯁꯤ ꯑꯗꯣ, ꯑꯩꯈꯣꯏꯅ ꯍꯧꯖꯤꯛ ꯑꯣꯏꯔꯤꯕꯁꯤ, ꯁꯤ ꯑꯩꯈꯣꯏ ꯏꯁꯥꯁꯤ ꯑꯩꯈꯣꯏ ꯑꯁꯦꯡꯕ ꯅꯠꯇ꯭ꯔꯤꯑꯕ ꯍꯧꯖꯤꯛ꯫ ꯑꯩꯈꯣꯏ ꯁꯤ ꯑꯁꯦꯡꯕꯗꯨ ꯀꯃꯥꯏꯅ ꯈꯪꯗꯣꯛꯆꯕ ꯌꯥꯒꯅꯤ ꯍꯥꯏ ꯇꯥꯔꯒꯗꯤ, ꯑꯩꯈꯣꯏ ꯃꯤꯑꯣꯏꯕꯁꯤ ꯑꯩꯈꯣꯏ ꯃꯅꯨꯡꯁꯤꯗ ꯐꯠꯇꯕ ꯃꯌꯥꯝꯁꯨ ꯌꯥꯎꯋꯤ, ꯑꯐꯕ ꯃꯌꯥꯝ ꯑꯃꯁꯨ ꯌꯥꯎꯋꯤ ꯍꯥꯏꯕꯁꯤ ꯃꯌꯥꯝꯁꯨ ꯑꯗꯨꯝ ꯄꯨꯂꯞ ꯈꯪꯕꯤꯔꯝꯃꯅꯤ꯫ ꯑꯗꯨ ꯁꯨꯃꯥꯏꯅ ꯇꯧꯕ ꯌꯥꯏꯑꯕ, ꯑꯩꯈꯣꯏꯒꯤ ꯐꯠꯇꯕ ꯃꯈꯩꯁꯦ, ꯐꯠꯇꯕ ꯀꯦꯔꯦꯛꯇꯔ ꯃꯈꯩꯁꯦ, ꯁꯤ ꯑꯩꯈꯣꯏ ꯏꯃꯥꯖꯤꯟ ꯇꯧꯔꯒꯀꯣ, ꯑꯃꯃꯝ ꯑꯩꯈꯣꯏꯁꯤ ꯚꯔꯖꯟ ꯑꯃꯃꯝ ꯁꯥꯗꯣꯛꯄ, ꯑꯩꯈꯣꯏ ꯏꯁꯥꯁꯦ ꯐꯠꯇꯕ ꯑꯃꯃꯝ, ꯑꯩ ꯐꯠꯇꯕ ꯑꯃ, ꯐꯠꯇꯕ ꯃꯔꯤ ꯃꯉꯥ ꯇꯔꯨꯛ ꯁꯥꯗꯣꯛꯄ꯫ ꯑꯗꯨꯒ ꯑꯐꯕ ꯁꯥꯏꯠꯇꯁꯨ ꯑꯐꯕ, ꯑꯩꯒꯤ ꯑꯐꯕ, ꯑꯩꯉꯣꯟꯗ ꯌꯥꯎꯔꯤꯕ ꯑꯐꯕ ꯃꯈꯩꯗꯣ, ꯑꯩꯒꯤ ꯇꯦꯂꯦꯟ ꯑꯣꯏꯔꯣ, ꯀꯦꯔꯦꯛꯇꯔ ꯑꯣꯏꯔꯣ, ꯁꯤ ꯃꯈꯩꯗꯣ, ꯑꯗꯨꯅ ꯑꯩ ꯑꯃꯃꯝ ꯁꯥꯗꯣꯛꯑꯣ, ꯚꯔꯖꯟ ꯑꯃꯃꯝ꯫ ꯑꯩ ꯚꯔꯖꯟ ꯃꯔꯤ ꯃꯉꯥ ꯁꯥꯗꯣꯛꯑꯣ꯫ ꯐꯠꯇꯕ ꯁꯥꯏꯠꯇꯁꯨ ꯚꯔꯖꯟ ꯈꯔ ꯁꯥꯗꯣꯛꯄꯤꯕ, ꯑꯐꯕ ꯁꯥꯏꯠꯇ ꯚꯔꯖꯟ ꯈꯔ ꯁꯥꯗꯣꯛꯄꯤꯌꯣꯕ꯫ ꯑꯗꯨꯒ ꯐꯠꯇꯕ ꯁꯥꯏꯠꯇꯗꯤ ꯑꯃꯨꯛ ꯌꯦꯡꯕꯤꯔꯒꯅꯣꯕ, ꯐꯠꯇꯕꯗꯨꯗꯤ ꯑꯃꯨꯛ ꯍꯟꯅ ꯇꯧꯔꯔꯣꯏ, ꯑꯗꯨꯗꯤ ꯑꯗꯨꯝ ꯆꯠꯂꯨꯔꯔꯣꯏ, ꯇꯧꯔꯔꯣꯏꯗ ꯃꯥꯡꯍꯟꯈ꯭ꯔꯣ꯫ ꯑꯗꯨꯒ ꯑꯐꯕ ꯁꯥꯏꯠꯇꯨꯗ ꯌꯦꯡꯕꯤꯌꯣꯕ꯫ ꯑꯗꯨꯒ ꯑꯐꯕ ꯁꯥꯏꯠꯇꯨꯗ ꯑꯩ ꯈ꯭ꯋꯥꯏꯗꯒꯤ ꯕꯦꯁ ꯑꯣꯏꯕ ꯚꯔꯖꯟꯗꯣ, ꯑꯩꯅ ꯁꯤꯒꯨꯝꯕ ꯃꯤꯁꯤꯅꯤ ꯑꯩꯅ ꯑꯣꯏꯅꯤꯡꯉꯤꯁꯦ, ꯁꯤꯒꯨꯝꯕ ꯃꯤꯗꯣ ꯑꯝꯇ ꯑꯣꯏꯔꯗꯤ ꯀꯥꯏ ꯈꯟꯖꯕ, ꯑꯩꯒꯤ ꯈ꯭ꯋꯥꯏꯗꯒꯤ ꯕꯦꯁ ꯑꯣꯏꯕ ꯚꯔꯖꯟꯗꯣ ꯑꯗꯨ ꯈꯟꯕꯤꯌꯣꯕ꯫ ꯑꯗꯨꯅꯦꯕ ꯑꯩꯈꯣꯏ ꯑꯁꯦꯡꯕꯗꯨꯗꯤ꯫ ꯍꯧꯖꯤꯛ ꯑꯣꯏꯔꯤꯕ ꯑꯩꯈꯣꯏꯁꯤꯗꯤ ꯑꯁꯦꯡꯕ ꯑꯩꯈꯣꯏ ꯅꯠꯇꯦꯕ꯫ ꯑꯗꯨꯅ don't be yourself, be the best version of yourself. ꯁꯤ ꯍꯥꯏꯔꯒ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫ ꯃꯌꯥꯝ ꯚꯤꯗꯤꯑꯣꯁꯤ ꯄꯥꯝꯕꯤꯔꯒꯗꯤ ꯂꯥꯏꯛ, ꯀꯃꯦꯟ, ꯁꯤꯌꯔ ꯑꯃꯗꯤ ꯁꯕꯁꯀ꯭ꯔꯥꯏꯕ ꯇꯧꯕꯤꯌꯨ, ꯑꯃꯗꯤ ꯁꯕꯁꯀ꯭ꯔꯥꯏꯕꯀꯤ ꯅꯥꯀꯟꯗ ꯕꯦꯜ ꯑꯥꯏꯀꯟ ꯑꯃ ꯊꯣꯛꯄꯁꯨ ꯅꯝꯕ ꯀꯥꯎꯕꯤꯒꯅꯨ꯫ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ꯫